ꯃꯌꯥꯝ ꯑꯩꯒꯤ ꯁꯧꯒ꯭ꯔꯤꯁꯦ ꯌꯦꯡꯃꯤꯟꯅꯔꯁꯤꯀꯣ꯫ ꯁꯧꯒ꯭ꯔꯤ ꯑꯉꯥꯡꯕ꯫ ꯁꯤ ꯉꯁꯤꯗꯤ ꯁꯧꯒ꯭ꯔꯤ ꯑꯉꯥꯡꯕꯁꯦ ꯊꯣꯡꯉꯒꯦ꯫ ꯁꯤꯗꯅ ꯁꯧꯒ꯭ꯔꯤ ꯑꯁꯪꯕ ꯂꯩꯔꯦ꯫ ꯁꯧꯒ꯭ꯔꯤ ꯑꯁꯪꯕꯁꯤꯁꯨ ꯍꯥꯎꯕꯅꯤꯀꯣ꯫ ꯑꯗꯨꯝ ꯆꯞ ꯃꯥꯟꯅꯩ ꯃꯌꯥꯝ ꯃꯍꯥꯎꯗꯤ꯫ ꯑꯗꯣ ꯑꯉꯥꯡꯕꯁꯤꯅ ꯑꯩꯈꯣꯏꯒꯤ ꯊꯥꯎ ꯉꯧꯔꯒ ꯄꯀꯧꯔꯥꯒꯨꯝꯕ ꯊꯣꯡꯕꯗ ꯑꯗꯨꯅ ꯍꯦꯜꯂꯦ ꯍꯥꯎꯕ꯫ ꯑꯁꯪꯕꯁꯤꯁꯨ ꯑꯗꯨꯝ ꯍꯥꯎꯋꯤꯗꯀꯣ, ꯄꯀꯧꯔꯥ ꯊꯣꯡꯕꯗꯒ ꯊꯥꯛꯄꯗꯣ꯫ ꯑꯗꯒꯤ ꯊꯥꯎ ꯃꯆꯨꯝ ꯈꯤꯇꯪ ꯉꯧꯔ ꯊꯣꯡꯉꯁꯨ ꯑꯗꯨꯝ ꯌꯥꯔꯦ, ꯉꯥꯕꯨ ꯊꯥꯛꯑꯗꯤ ꯂꯣꯏ ꯍꯥꯎꯋꯦꯀꯣ꯫ ꯉꯁꯤꯗꯤ ꯁꯧꯒ꯭ꯔꯤꯁꯦ ꯑꯉꯥꯡꯕꯁꯦ ꯑꯣꯏꯅ ꯑꯗꯨꯝ ꯊꯣꯡꯉꯒꯦ ꯃꯌꯥꯝ꯫ ꯁꯤꯒꯤ ꯁꯧꯒ꯭ꯔꯤ ꯑꯉꯥꯡꯕꯁꯦ ꯑꯩꯅ ꯑꯍꯥꯟꯕ ꯊꯥꯕ ꯃꯇꯝꯗ ꯑꯩꯅ ꯆꯥꯕ ꯌꯥꯗꯕꯤ ꯑꯩꯈꯣꯏꯒꯤ ꯃꯅꯥ ꯉꯥꯛꯇ ꯇꯧꯕ ꯑꯃꯈꯛ ꯂꯩꯕꯅꯦꯕ꯫ ꯑꯗꯨꯗꯨꯅꯦ ꯂꯩꯌꯦ, ꯌꯥꯝ ꯀꯨꯏꯅ, ꯐꯅꯌꯥꯝ ꯀꯨꯏꯅ ꯆꯥꯔꯨꯗꯦ꯫ ꯑꯗ ꯑꯩꯅ ꯑꯩꯈꯣꯏꯒꯤ ꯊꯪꯅꯕꯒꯤ ꯏꯃꯥꯁꯤꯗ ꯍꯪꯕꯅꯦ, "ꯁꯤꯕꯨ ꯆꯥꯕ ꯌꯥꯕꯤꯗꯣꯏꯔ ꯏꯃꯥꯅ?" ꯑꯗ "ꯌꯥꯕꯅꯤ, ꯌꯥꯕꯅꯤ, ꯍꯥꯎꯕꯅꯦꯅ" ꯍꯥꯏ꯫ ꯑꯗꯩ ꯆꯥꯈ꯭ꯔꯦꯀꯣ꯫ ꯑꯗꯩ ꯍꯥꯎꯔꯝꯃꯦ ꯃꯌꯥꯝ꯫ ꯏꯔꯣꯜꯂ ꯆꯥꯔꯁꯨ ꯍꯥꯎꯕꯅꯤ ꯍꯥꯏꯔꯦ꯫ ꯑꯗꯩ ꯑꯩꯅ ꯏꯔꯣꯜꯂꯒ ꯆꯥꯏꯕꯀꯣ꯫ ꯏꯔꯣꯟꯕꯗꯣ ꯉꯥꯃꯨ ꯑꯃꯈꯛ ꯊꯥꯗꯔꯒ ꯑꯂꯨꯒ ꯁꯤꯒꯤ ꯁꯧꯒ꯭ꯔꯤ ꯑꯉꯥꯡꯕꯁꯤꯒ ꯇꯧꯔꯒ ꯏꯔꯣꯟꯕ, ꯑꯗꯨꯁꯨ ꯍꯥꯎꯋꯤ꯫ ꯑꯗꯨꯁꯨ ꯈꯨꯍꯥꯎ ꯑꯃ ꯇꯧꯕ, ꯌꯥꯝꯅ ꯀꯩꯅꯣ ꯇꯧꯕ, ꯐꯨꯠꯄ ꯅꯠꯇꯕ꯫ ꯑꯗꯨꯃꯥꯏꯅ ꯍꯦꯛꯑꯦ ꯃꯌꯥꯝ꯫ ꯌꯦꯟꯗꯨꯁꯨ ꯌꯦꯔꯨꯝ ꯀꯣꯛꯑꯝꯃꯅꯤ꯫ ꯌꯦꯔꯨꯝ ꯑꯃ ꯇꯥꯎꯔꯒꯦ, ꯁꯧꯒ꯭ꯔꯤꯁꯤꯃ ꯊꯣꯡꯉꯒꯦ꯫ ꯒꯨꯗ ꯃꯣꯔꯅꯤꯡ ꯃꯌꯥꯝ꯫